이마, 이마 말비야. 억도 호고 비요 이마. 따브라. 나 쌈망 때문에 동생과 항도 비워봐. 이마, 나 싸니. 나 몸을 비도 마사 와이 상달래 우리 이마. 이마, 코이 먹다 렘치라. 당내라 먹고. 호이, 이마. 붕어, 살라시라. 랭asi 이마. 이마, 엉터 상비로 이마. 까나 상우. 이마 이비마, 가수 떠로이다. 홍나비니. 붕어, 낭 마빠나다 토. 상우. 까나 상우.
ꯀꯩꯗꯧꯔꯒꯦ? ꯁꯤꯝꯇ ꯄꯥꯏꯌꯨ ꯀꯩꯗꯧꯔꯒꯦ? ꯆꯥꯕꯗꯨꯗꯤ ꯑꯩ ꯁꯤꯔꯦꯗ. ꯋꯥꯔꯦ. ꯅꯣꯏꯁꯤꯗꯤꯕ ꯑꯩꯅ ꯋꯥꯅ ꯄꯣꯠꯂꯨꯝ ꯄꯨꯔꯛꯑꯒ ꯐꯃꯨꯡꯁꯤꯗꯤ ꯅꯣꯏꯒꯤ ꯀꯝꯄꯜꯁꯔꯤꯅꯤ. ꯄꯨꯔꯛꯄꯅꯀꯣ ꯌꯥꯝꯅ. ꯐꯃꯨꯡꯁꯤꯗꯤ ꯅꯣꯏꯒꯤ ꯔꯤꯖꯥꯔꯕ ꯑꯣꯏꯔꯦꯅꯦ. ꯑꯗꯨꯕꯨꯗꯤ ꯃꯁꯥꯟ ꯇꯥꯕꯅꯤ ꯀꯩꯅꯣ. ꯑꯗꯨꯕꯨꯗꯤ ꯑꯩꯈꯣꯏ ꯐꯃꯨꯡ ꯅꯠꯇꯗꯤ ꯅꯣꯏ ꯐꯃꯨꯡꯂꯣ? Hi guys, take this. ꯀꯩꯗꯧꯔꯒꯦ ꯅꯪꯅ? ꯀꯩꯅꯣ ꯅꯪꯅ ꯁꯨꯒꯨꯝꯕꯗ ꯌꯦꯡ ꯂꯩꯔꯕꯣ? ꯁꯦ. ꯀꯩꯗꯧꯔꯒꯦ? ꯃꯦꯗꯥꯝ ꯑꯩꯈꯣꯏ ꯂꯥꯏꯇꯤꯟꯒꯤ ꯂꯥꯏꯔꯤꯛꯁꯤꯕꯨ ꯑꯁꯣꯝ ꯅꯥꯀꯟ 3 ꯊꯥꯕꯁꯦ ꯑꯁꯤꯗ ꯆꯪꯕꯤꯌꯨ. ꯑꯣ ꯑꯁꯣꯝꯗ. ꯍꯣꯏ, ꯃꯤꯡꯒꯅꯦ ꯑꯦꯗ꯭ꯔꯦꯁꯀ ꯏꯕꯤꯔꯝꯃꯨ. ꯂꯥꯛꯑꯣ ꯆꯪꯁꯤ. 이마! 아스, ꯅꯪꯁꯤꯕ 파카루레 아이디. ꯈꯪꯉꯕꯣ? ꯆꯠꯁꯦ. ꯃꯦꯝ 1993ꯒꯤ ꯃꯥꯔꯁꯀꯤ ꯅ꯭ꯌꯨꯁꯄꯦꯄꯔ ꯂꯩꯕꯤꯒꯗ꯭ꯔꯥ? ꯅ꯭ꯌꯨꯁꯄꯦꯄꯔ ꯁꯦꯛꯁꯟꯗꯤ ꯃꯃꯥꯡꯂꯣꯝꯗ ꯂꯩꯕꯅꯦꯕ. ꯑꯁꯣꯝꯗ ꯑꯝꯇ ꯆꯠꯂꯒ ꯌꯦꯡꯕꯤꯌꯨ. ꯍꯣꯏ, ꯊꯦꯡꯛ ꯌꯨ ꯃꯦꯝ. ꯀꯩꯅꯣꯝꯇ ꯍꯪꯖꯒꯦꯕ ꯁꯥꯔ.
यानी यानी चंगो 1993 की मार्च की न्यूज़पेपर रूम सिबो कदम न लेबिबगे असिगी थंगनबा कासि लेबने असोम चंगबियो ओ थैंक यू सर चटलिबा था असिदा इथा थाजदना चांदेल डिस्ट्रिक्ट की मनुंग चन्ना लेबा इम्फाल दगी किलोमीटर मौद्रांगा चथबा कोकयांग खुलदा कुमथा सुरबी मौना हात तरा मथंग मनाव अंगांग उनबा ngamdana लाइखिद्रे थौदोक्सिंग असिगी मरी लेनबा मफम अदु थादोक्तुना खुंजासिंग लेबा किनबदगी चेनाग्रे लाइबक थीबदी हारिबा मफम असिदा प्राइमरी हेल्थ सेंटर अमा फाव लेते करिगुंबा अंगांग उनगे हाइरबदी लोकल की अंगांग मायोकनबीसिंगना अंगांग उनै अमदी मदु नतबिदा अंगांग उनगे हाइरबदी किलोमीटर 9 चटलगा लेबा साइनोम प्राइमरी हेल्थ सेंटर दा चतुना लेबता 그도 सिदा लेरे 싫어. हाय कइनो नोइ मैम चप चप युङ लैदुना कशु तौदेदा अदुगा करिगिनो नमिना नादुना चप चप युङ लैदुना नेचुरल पावर हाइबसे लेफम थोइ मियोइबगी वखलना याम थौरबा वखलना पंगसादा सगरखबदी मियोबी कोकसे पगल यामना लै हाइबदी सुपर पावर ओइबे याय ngasi मियोइबा अखोइना लेनरिबा फिजिकल असे यावब ngamdraba स्टेफन हॉकिंस ना यूनिवर्स असिबु सुपनतगी माकी पिक्रबा ब्रेन खनबा याबा खल्लगा पुथोखिबा थियोरी ब्लैक होल एंड बेबी यूनिवर्स ब्रेन की पावर से हाइफेट कंट्रो माना फजना थिगत्रो मदुना तोंगान वाखल अमने मियोइबना लेरिबा प्लैनेट अर्थ अस्तिगी मर्करी नत्रगा सैटर्न यौनबा होनबदा लाइट एयर क्या लापा चही क्या चंगबदो स्टेफन हॉकिंस ना ब्रेन की आयांगबना मपुनमकी रापा ख्वाइदगी लापा मफम अमदा चलुरागा पुथुलिबा थियोरी अराइबने तिमी ब्लैक होल एंड बेबी यूनिवर्स अदुबु इनकना खोइना लेरिबा मालेम असिगी मनुंगदा लेरिबा अंगप मयाम असिदी मागे ब्रेन अदुना नोंमत खल्लुदे अइना थिबसिना थवाय हाबिदुनि कदाइदगी लाकपा कदाइदे चतखिबा कदाइदे लेबा असिना सिंग कोकयांग खुलगी थोक्रिबा थौदोक्सिंग असे चिंगननिंगाय ओय करिगुंबा अंगांग अमा अनि ओरबदी फाबा अंगांग तराबु था अमगी मनुंगदा लेतबा हाइबसे अरुबा मदी थांग वाफमनि अदुदा सुनते ममा मपासिंगसु लोइना सिरिबने बोलकदुरिबा अंगांसिंग अदुना थवइना स्पिरिट अमने इनसिनदुना तौरिब्रा हाइबसी कोइ खंथानिंगाय अंगांग अमना ममागी वॉर्म्स मनुंगदा लैरकपदगी था क्यागी मनुंगदा थवाय यावबदो चंगदुना लेबजानो अदुने अइना हंगनिबिसि मी अमगी मनुंगदा
ꯊꯋꯥꯏ ꯑꯃꯒꯤ ꯃꯅꯨꯡꯗ ꯊꯋꯥꯏ ꯑꯃ ꯌꯥꯎ ꯅꯠꯇ꯭ꯔꯒ ꯊꯋꯥꯏ ꯑꯅꯤꯗꯨ ꯆꯪꯉꯒ ꯊꯋꯥꯏ ꯑꯅꯤꯗꯨ ꯁꯛꯈꯪꯅꯕ ꯑꯗꯨꯒ ꯑꯃꯔꯣꯝꯗ ꯑꯦꯇꯣꯝꯒꯤ ꯃꯅꯨꯡꯗ ꯅ꯭ꯌꯨꯀ꯭ꯂꯤꯌꯁ ꯑꯃꯗꯤ ꯄ꯭ꯔꯣꯇꯣꯟ ꯃꯌꯥꯝ ꯑꯃ ꯌꯥꯎꯗꯨꯅ ꯂꯩ ꯑꯦꯇꯣꯝ ꯍꯥꯏꯕꯁꯤꯒ ꯊꯋꯥꯏ ꯍꯥꯏꯕꯁꯤꯒ ꯀꯔꯤ ꯂꯩꯅꯕꯖꯥꯠ ꯊꯋꯥꯏ ꯍꯥꯏꯕꯁꯦ ꯅꯩꯅꯔꯛꯄ ꯃꯇꯝꯗ ꯒꯣꯗ ꯅꯠꯇ꯭ꯔꯒ ꯁꯦꯝꯕꯤꯔꯛꯄ ꯑꯃ ꯂꯩ ꯍꯥꯏꯕꯁꯦ ꯑꯩꯈꯣꯏ ꯀꯥꯎꯊꯣꯛꯄ ꯌꯥꯗꯦ ꯊꯋꯥꯏ ꯍꯥꯏꯕꯁꯦ ꯁꯤꯕ ꯅꯥꯏꯕ꯭ꯔꯥ ꯅꯠꯇ꯭ꯔꯒ ꯃꯁꯤ ꯃꯐꯝ ꯃꯇꯝꯒꯤ ꯃꯇꯨꯡ ꯏꯟꯅ ꯍꯦꯟꯒꯠꯂꯛꯄ꯭ꯔꯥ ꯀꯔꯤ ꯃꯔꯝꯗꯒꯤ ꯀꯣꯛꯌꯥꯡ ꯈꯨꯜꯗ ꯂꯩꯔꯤꯕ ꯃꯤꯁꯤꯡꯅ ꯈꯨꯜ ꯊꯥꯗꯣꯛꯇꯨꯅ ꯆꯠꯂꯤꯕꯅꯣ ꯃꯈꯣꯏꯅ ꯈꯨꯜ ꯊꯥꯗꯣꯛꯇꯨꯅ ꯆꯠꯈ꯭ꯔꯕ ꯇꯨꯡꯗ ꯈꯨꯟꯖꯥꯁꯤꯡ ꯑꯗꯨ ꯑꯉꯥꯡ ꯎꯟꯅꯕ ꯃꯇꯝꯗ ꯃꯃꯥ ꯃꯄꯥꯁꯤꯡ ꯑꯗꯨ ꯀꯔꯤꯁꯨ ꯇꯧꯗꯕ ꯖꯥꯠꯂꯥ ꯑꯩꯈꯣꯏꯁꯦ ꯌꯥꯝ ꯁꯥꯡꯗꯣꯛꯇ꯭ꯔꯤꯉꯩꯗꯅꯦ ꯃꯐꯝ ꯑꯗꯨꯗ ꯆꯠꯄ ꯇꯥꯏ ꯀꯔꯝꯕ ꯃꯐꯝꯅꯣ ꯌꯦꯡꯕ ꯇꯥꯏ ꯑꯌꯤꯡ ꯑꯁꯥ ꯂꯝꯃꯤꯠ ꯇꯨꯃꯤꯠ ꯀꯔꯤ ꯄꯥꯝꯕꯤ ꯍꯧꯏ ꯀꯗꯥꯏꯗꯒꯤ ꯏꯁꯤꯡ ꯊꯛꯏ ꯃꯐꯝꯗꯨꯗ ꯒ꯭ꯌꯥꯁꯀ ꯊꯣꯛꯄ ꯖꯥꯠꯂꯥ ꯅꯠꯇ꯭ꯔꯒ ꯂꯩꯕ ꯖꯥꯠꯂꯥ ꯊꯤꯖꯤꯟꯕ ꯃꯊꯧ ꯇꯥꯏꯅ ꯈꯜꯂꯦ ꯌꯦꯁ ꯒꯨꯗ ꯑꯥꯏꯗꯤꯌꯥ ꯑꯩꯈꯣꯏ ꯃꯐꯝ ꯑꯗꯨꯗ ꯆꯠꯄ ꯇꯥꯏ ꯑꯩꯒꯤꯗꯤ ꯂꯣꯡ ꯗ꯭ꯔꯥꯏꯚꯁꯦ ꯌꯥꯝ ꯄꯥꯝꯃꯤꯕꯣ ꯅꯣ ꯍꯥꯏꯕꯤꯒꯗꯕ ꯅꯨꯄꯥ ꯅꯠꯇꯦ ꯑꯗꯨꯗꯤ ꯍꯌꯦꯡ ꯃꯊꯪ ꯆꯠꯂꯁꯤꯔꯥ ꯑꯗꯨꯗꯤ ꯍꯌꯦꯡꯒꯤ ꯃꯊꯪ ꯍꯪꯆꯤꯠ ꯐꯦꯕ꯭ꯔꯨꯋꯥꯔꯤꯒꯤ ꯇꯥꯡ 16 ꯁꯒꯣꯜꯁꯦꯟ ꯅꯨꯃꯤꯠꯅꯤꯅꯦ ꯅꯪꯒꯤ ꯀꯦꯂꯦꯟꯗꯔ ꯂꯩꯕ꯭ꯔꯣ ꯂꯩꯕꯅꯦ ꯑꯗꯨꯗꯩꯗꯨ ꯄꯤꯔꯛꯑꯣ ꯐꯦꯕ꯭ꯔꯨꯋꯥꯔꯤ ꯇꯥꯡ 16 ꯁꯒꯣꯜꯁꯦꯟ ꯅꯨꯃꯤꯠ ꯑꯦꯀꯥꯗꯁꯤꯁꯨ ꯇꯥꯕ ꯀꯣꯛꯌꯥꯡꯈꯨꯜꯁꯤ ꯑꯩꯈꯣꯏ ꯁꯤꯗꯒꯤꯗꯤ ꯃꯈꯥ ꯅꯠꯇ꯭ꯔꯣ ꯃꯈꯥ ꯆꯠꯄꯁꯤ ꯄꯛꯅꯗꯦꯗ ꯑꯗꯨꯗꯤ ꯅꯨꯃꯤꯠ ꯑꯃ ꯌꯩꯊꯣꯛꯁꯤꯔꯥ ꯅꯣ ꯆꯥꯟꯁ ꯅꯈꯣꯏꯗꯤ ꯑꯄꯪꯅꯤꯅ ꯄꯪꯊꯥ ꯊꯥꯖꯩ ꯅꯣꯏꯗꯤ ꯅꯣꯡꯉꯥꯜꯂꯒ ꯑꯣꯏꯅ ꯂꯥꯛꯄꯤꯔꯣ ꯑꯩ ꯏꯊꯟꯗ ꯑꯣꯏꯔꯁꯨꯅꯦ ꯆꯠꯂꯝꯂꯒꯦ ꯃꯌꯥꯝꯕꯨ ꯀꯩ ꯈꯜꯂꯤꯒꯦ ꯑꯃꯦꯔꯤꯀꯥꯗ ꯆꯠꯅꯤ ꯍꯥꯏꯔꯒꯗꯤ ꯑꯩꯈꯣꯏ ꯃꯌꯥꯝꯁꯦ ꯑꯋꯥꯡ ꯃꯈꯥꯒꯁꯦ ꯑꯝꯇ ꯌꯦꯡꯉꯣꯏꯅꯦ ꯅꯨꯄꯤꯒ ꯌꯥꯎꯔꯝꯃꯗꯤ ꯐꯅꯤꯗ ꯃꯤ ꯂꯩꯖꯥꯠꯂꯥ ꯃꯤ ꯂꯩꯕꯤꯕ꯭ꯔꯣ ꯌꯨꯝꯁꯤꯕꯨ ꯃꯤ ꯂꯩꯕꯤꯕ꯭ꯔꯣ ꯃꯤ ꯂꯩꯕꯤꯕ꯭ꯔꯣ ꯌꯨꯝꯁꯤꯕꯨ ꯃꯤ ꯂꯩꯕꯤꯕ꯭ꯔꯥ ꯂꯥꯛꯑꯕꯣ ꯍꯣꯏ ꯂꯥꯛꯆꯦ ꯌꯥꯝ ꯅꯨꯡꯉꯥꯏꯔꯦ ꯑꯗꯣ ꯃꯤꯒꯗꯤ ꯂꯣꯏ ꯁꯨꯕꯤꯈ꯭ꯔꯕ ꯂꯣꯏ ꯂꯣꯏꯁꯤꯜꯂꯣꯏꯔꯕꯅꯤ ꯑꯣ ꯑꯩꯈꯣꯏ ꯄꯥꯔꯇꯤ ꯂꯥꯛꯏꯅꯦ ꯊꯣꯛꯂꯛꯑꯣ ꯑꯩ ꯄꯣꯠ ꯆꯩꯁꯦ ꯑꯝꯇ ꯍꯣꯏ ꯊꯝꯃꯒꯦꯀꯣ ꯌꯥꯔꯦ ꯅꯨꯄꯤ ꯌꯥꯎꯖꯥꯠꯂꯣ ꯃꯣꯏꯅꯗꯤ ꯅꯨꯄꯤ ꯌꯥꯎꯏ ꯍꯥꯏ ꯅꯨꯄꯤꯗꯤ ꯑꯝꯇ ꯊꯣꯔꯛꯇꯦ ꯑꯁ ꯑꯩꯅ ꯍꯣꯞ ꯁꯥꯒꯠꯂꯤꯁꯤ ꯄꯨꯀꯥꯏ ꯀꯥꯏꯗꯣꯏꯖꯥꯠꯂꯣ ꯂꯥꯛꯑꯣꯅꯦ ꯅꯪꯕꯣ ꯍꯣꯏ ꯂꯥꯛꯆꯔꯦ ꯅꯨꯄꯤ ꯌꯥꯔꯅꯤꯀꯣ ꯍꯥꯏ ꯅꯥꯞꯇꯤ ꯅꯥꯞꯄꯤꯍꯦ ꯗ꯭ꯔꯥꯏꯚꯔ ꯁꯤꯝꯇ ꯍꯥꯞꯄꯤꯌꯨꯕ ꯗ꯭ꯔꯥꯏꯚꯔ ꯀꯧꯕꯤꯅꯨ ꯃꯥꯏ ꯅꯦꯝ ꯏꯁ ꯃꯥꯏꯆꯨꯝꯕꯤ ꯃꯥꯏꯆꯨꯝꯕꯤ ꯁꯤꯃꯗꯤ ꯄꯥꯜꯂꯤꯍꯦ ꯅꯪꯁꯨ ꯌꯥꯔꯕ ꯍꯣꯏ ꯆꯠꯁꯤ ꯃꯁꯛ ꯑꯁꯤ ꯌꯦꯡꯉꯨꯅꯦ ꯌꯥꯔꯦ ꯑꯃꯨꯕ ꯆꯠꯁꯤ ꯑꯣ ꯍꯣꯏ
Isai tadoi sarukpudi wari sanabana phai haibanida. Isasu pakhangni. Adugi sarukpudi wari sanabana phatro. Amuba maning du tongisdine loi tane fajana thau gari do Purabasu leba phauda di aidan. hoi lepo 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 Sidangase. Abo. Kainomtang jige ba. Kokyang kunsibu kadomdana. Ibungo khoibu kaidauba lakpano Imphal dagi ne. Research amagi laksabanida. yam khangba umanaga dagi chumna chatlagane lamkhai ama leibani adu lamkhai duda adum chumna chatkhro ko Oh, lamphai haiba. Oh, ꯑꯣ ꯑꯗꯨꯗꯤ ꯑꯕꯣꯛꯁꯨ ꯀꯣꯛꯌꯥꯝ ꯈꯨꯜꯗꯒꯤꯔꯣ? mani mani ꯑꯗꯨꯗꯤ ꯑꯩꯈꯣꯏꯒ ꯄꯨꯟꯅ ꯆꯠꯃꯤꯟꯅꯈ꯭ꯔꯁꯤ ꯑꯕꯣꯛ. abogdi isu singa laknina nungairoida isusing haisibu. Kaino haisibu. ꯀꯩꯅꯣ ꯍꯥꯏꯁꯤꯕꯣ? Kain. Isusing haisibu. Isusing deb tuudi. Siyana bi kok chakra khangde. adudi khoi mung chanam tawsi Abo, adudi akhoi muk chacharukige. hoi hoi chatlo chatlo isusa hunde kaino kedroge Angang matak ha. Kaino haisibo? Leitine. Kaino ngaido ba? Hojiktani ingkatino. Driver khoidi pikrab hangoi macha matakpada song phanglibani. Hangoi su natte mi ama takpa haibisi lebam thoktro. Leiti sidi. hojikta ahan duga angang dugi wari sabaduda nonganida Takti takre. adu lebam thoktro Chache. Nang wakhan na pan khanjan toine. Lao. Phare salasi. Lao Lao, ne. chache lao. Tauraga dam lai. Lao, chache lao. uncle kainom khata Kari. cha hotel ga leibro sai Laye laye. mayam kundalo hai leiye Changsira. ꯀꯩꯗꯧꯔꯒꯦ? ꯑꯁ ꯀꯩꯁꯨ ꯇꯧꯗꯦ. ꯀꯣꯛꯁꯦ ꯈꯔ ꯉꯥꯎꯋꯦ. ꯆꯠꯁꯤꯂꯥ Charamdai da ningon horumdi. Makoi khakta chakhiyeba. Amasi yaubagi ni ko. Nam laubi se. Magi saktam si uragani. Aige wabe he halisi. Bebe, ngai gi ko nang yaubagi ni he. sida phamo chango lao se phamo ahan sida hangaga paudu loithoni se
ꯆꯥꯁꯤꯗ ꯂꯩꯔꯁꯦ ꯍꯥꯎꯗꯣꯏ ꯃꯥꯜꯂꯦ ꯇꯥꯃꯣꯒꯤ ꯆꯥꯁꯤꯗꯤ ꯑꯩ ꯏꯇ ꯄꯥꯏꯖꯔꯒꯦ ꯑꯣ ꯄꯥꯏꯌꯣ ꯄꯥꯏꯌꯣ ꯑꯪꯀꯜ ꯆꯍꯤ ꯈꯔꯒꯤ ꯃꯃꯥꯡꯗ ꯊꯧꯗꯣꯛ ꯈꯔ ꯊꯣꯛꯈꯤ ꯍꯥꯏꯁꯤꯕꯨ ꯀꯔꯝ ꯊꯣꯛꯈꯤꯕꯅꯣ? ꯏꯕꯨꯡꯉꯣ ꯅꯈꯣꯏꯕꯨ ꯀꯗꯥꯏꯗꯒꯤ ꯂꯥꯛꯄꯅꯣ? ꯑꯪꯀꯜ ꯑꯩꯈꯣꯏ ꯁ꯭ꯇꯨꯗꯦꯟ ꯉꯥꯛꯇꯅꯦ ꯊꯣꯛꯈꯤꯕ ꯊꯧꯗꯣꯛ ꯑꯗꯨꯒꯤ ꯃꯔꯝꯗ ꯈꯔ ꯈꯪꯖꯒꯦꯅ ꯂꯥꯛꯄꯅꯤ ꯏꯕꯨꯡꯉꯣ ꯁꯥ ꯇꯝꯕ ꯉꯝꯗꯕ ꯊꯧꯗꯣꯛꯅꯤꯅꯦ ꯀꯔꯤꯒꯤꯅꯣ ꯈꯪꯗꯦꯅꯦ ꯃꯇꯝꯗꯣ ꯈꯨꯟꯁꯤꯗ ꯂꯩꯕ ꯃꯃꯥ 10ꯃꯨꯛꯇꯤ ꯑꯉꯥꯡ ꯎꯅꯕꯗ ꯂꯣꯏꯅꯃꯛ ꯁꯤꯕ ꯃꯃꯥ ꯃꯄꯥ ꯁꯤꯕꯁꯨ ꯌꯥꯎꯔꯤꯕꯅꯤꯅꯦ ꯑꯗꯨꯒꯤ ꯃꯔꯛꯇ ꯑꯗꯨꯒꯤ ꯃꯇꯨꯡꯗꯒꯤꯗꯤ ꯃꯌꯥꯝꯁꯦ ꯄꯥꯈꯠꯇꯅ ꯈꯨꯟꯁꯤ ꯊꯥꯗꯣꯛꯇꯅ ꯂꯣꯏꯅ ꯍꯣꯡꯅꯈꯤꯕꯩ ꯋꯥꯅꯤꯅꯦ ꯌꯨꯝ ꯍꯣꯡꯅꯈ꯭ꯔꯕ ꯃꯇꯨꯡꯗꯗꯤ ꯃꯤꯒꯤ ꯈꯨꯜꯗ ꯑꯉꯥꯡ ꯎꯅꯕꯗ ꯀꯩꯁꯨ ꯇꯧꯗꯕ ꯅꯠꯇ꯭ꯔꯥ? ꯅꯪꯅ ꯍꯥꯏꯔꯤꯕꯗꯨ ꯏꯕꯨꯡꯉꯣ ꯆꯨꯝꯃꯤ ꯆꯨꯝꯃꯤ ꯍꯪꯕ ꯌꯥꯕ ꯋꯥꯍꯪꯅꯤ ꯀꯔꯤꯁꯨ ꯇꯧꯈꯤꯗꯦꯕꯨ ꯑꯗꯨꯕꯨꯗꯤ ꯑꯩꯈꯣꯏꯒꯤ ꯈꯨꯜꯁꯤꯗꯅꯦ ꯑꯉꯥꯡ ꯎꯅꯕ ꯃꯇꯝꯗ ꯍꯦꯛꯇ ꯁꯤꯕ ꯑꯗꯣ ꯊꯣꯛꯈ꯭ꯔꯤꯕ ꯊꯧꯗꯣꯛꯁꯤꯡ ꯑꯗꯨꯒꯤ ꯃꯔꯝꯗ ꯀꯔꯤ ꯀꯔꯤꯗꯤ ꯆꯤꯡꯅꯕꯤꯕ ꯂꯩꯕꯒꯦ? ꯑꯗꯨꯕꯨꯗꯤ ꯂꯩꯇꯦꯕꯨ ꯏꯕꯦꯝꯃ ꯑꯪꯀꯜ ꯑꯗꯣ ꯃꯤ ꯂꯣꯏꯅꯃꯛ ꯈꯨꯜꯁꯦ ꯊꯥꯗꯣꯛꯇꯨꯅ ꯂꯣꯏꯅ ꯆꯠꯅꯈ꯭ꯔꯤꯕ꯭ꯔꯥ ꯑꯃ ꯐꯥꯎꯕ ꯂꯩꯍꯧꯗꯕ꯭ꯔꯥ? ꯏꯕꯦꯝꯃ ꯃꯤ ꯑꯃ ꯐꯥꯎꯕ ꯂꯩꯍꯧꯗꯦꯕꯨ ꯑꯗꯨꯕꯨ ꯈꯨꯜ ꯑꯁꯤꯗ ꯃꯤ ꯑꯃꯈꯛꯇꯪꯗꯤ ꯂꯩꯍꯧꯏ ꯄꯥꯕꯨꯡ ꯉꯣ ꯅꯃꯥ ꯂꯩꯈꯤꯕ꯭ꯔꯣ? ꯂꯩꯌꯦ ꯂꯩꯌꯦ ꯄꯥꯕꯨꯡ ꯀꯩꯅꯣꯝꯇ ꯍꯪꯖꯒꯦꯕ ꯃꯈꯣꯏꯁꯤꯡ ꯑꯁꯦ ꯏꯝꯐꯥꯜꯗꯒꯤꯅꯦꯌꯦ ꯂꯥꯏꯔꯤꯛ ꯇꯝꯂꯤꯕ ꯁꯥꯇ꯭ꯔ ꯉꯥꯛꯇ ꯑꯣꯏꯔ ꯃꯥꯜꯂꯦ ꯑꯩꯈꯣꯏ ꯈꯨꯜꯁꯤꯒꯤ ꯃꯔꯝꯗ ꯃꯈꯣꯏꯅ ꯈꯪꯅꯤꯡꯗꯅ ꯂꯥꯛꯂꯤꯕ ꯃꯥꯜꯂꯦ ꯉꯥꯏꯍꯥꯛꯇꯪ ꯆꯪꯁꯤ ꯄꯥꯕꯨꯡ ꯌꯥꯏꯗ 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 ꯀꯔꯤꯅꯣꯅꯦ ꯅꯈꯣꯏꯅ ꯈꯪꯅꯤꯡꯉꯤꯁꯤꯕꯨ ꯃꯥꯒꯤ ꯃꯔꯝꯗ? ꯈꯧꯖꯒꯗ꯭ꯔꯥ? ꯌꯥꯏꯗ ꯌꯥꯏꯗ ꯈꯨꯜꯁꯤꯗ ꯊꯣꯛꯈꯤꯕ ꯊꯧꯗꯣꯛ ꯑꯃꯒ ꯃꯔꯤ ꯂꯩꯅꯅ ꯈꯨꯜꯗꯨꯒꯤ ꯃꯤ ꯂꯣꯏꯅꯃꯛ ꯆꯠꯅꯈ꯭ꯔꯒ ꯃꯤ ꯑꯃꯈꯛꯇ ꯂꯩꯍꯧꯋꯦ ꯍꯥꯏꯁꯤꯕꯨ ꯆꯨꯝꯕ꯭ꯔꯣ? ꯆꯨꯝꯃꯤ ꯆꯨꯝ ꯃꯥꯗꯣ ꯁꯥꯊꯤꯈ꯭ꯔꯕ ꯅꯨꯄꯥꯅꯤ ꯃꯍꯥꯛꯇꯣ ꯑꯩꯈꯣꯏꯒ ꯂꯦꯡꯒꯥ ꯑꯣꯏꯒꯗ꯭ꯔꯥ ꯃꯥꯒꯤ ꯃꯃꯥꯡꯗ ꯅꯨꯄꯤ ꯑꯉꯥꯡꯒꯁꯦ ꯆꯠꯄ ꯉꯝꯄꯣꯟꯇꯦ ꯃꯥꯅ ꯇꯧꯒꯦ ꯈꯟꯕ ꯊꯕꯛꯁꯤꯡꯁꯦ ꯂꯣꯏꯅ ꯇꯧꯕꯅꯤ ꯃꯥꯁꯦ ꯃꯇꯝ ꯈꯔꯒꯤ ꯃꯃꯥꯡꯗ ꯎꯔꯝꯃꯤꯅꯨ ꯃꯗꯨꯒꯤ ꯃꯇꯨꯡꯗꯒꯤꯗꯤ ꯀꯨꯏꯔꯦ ꯎꯈꯤꯗꯕ ꯑꯩꯈꯣꯏꯅ ꯁꯨꯝ ꯇꯥꯕꯗ ꯃꯥꯁꯦ ꯁꯤꯈꯤ ꯍꯥꯏꯕꯁꯨ ꯇꯥꯏ ꯁꯤꯗ꯭ꯔꯤ ꯍꯥꯏꯕꯁꯨ ꯇꯥꯏ ꯃꯆꯥ ꯅꯨꯄꯥ ꯑꯃꯒ ꯃꯃꯧ ꯅꯨꯄꯤ ꯑꯃꯒꯁꯨ ꯂꯩ ꯍꯥꯏ ꯕꯥꯖꯤ ꯃꯈꯣꯏꯒꯤ ꯌꯨꯝꯁꯤꯕꯨ ꯀꯗꯣꯝꯗꯅꯣ? ꯁꯤꯗꯒꯤ ꯁꯨꯝ ꯆꯠꯂꯒ ꯁꯤꯗꯒꯤꯅꯤ ꯑꯗꯨꯗꯤ ꯕꯥꯖꯤ ꯑꯃꯨꯛꯇꯪ ꯆꯠꯃꯤꯟꯅꯔꯨꯁꯤꯔꯥ? ꯌꯥꯗꯦ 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 ꯃꯈꯣꯏꯔꯣꯝꯗ ꯑꯩꯈꯣꯏꯅ ꯆꯠꯄ ꯌꯥꯗꯦ ꯀꯔꯤꯒꯤꯅꯣ ꯕꯥꯖꯤ? ꯏꯕꯦꯝꯃ ꯁꯥꯊꯤꯈ꯭ꯔꯕ ꯃꯤꯁꯛꯅꯤ ꯅꯃꯥ ꯂꯩꯍꯧꯕ꯭ꯔꯣ? ꯂꯩꯍꯧꯕꯅꯤ ꯄꯥꯖꯤ ꯑꯗꯨꯗꯤ ꯅꯈꯣꯏ ꯋꯥꯔꯤ ꯁꯥꯍꯧꯔꯣꯀꯣ ꯑꯩ ꯆꯠꯂꯦ ꯏꯕꯨꯡꯉꯣ ꯁꯥ ꯅꯨꯄꯥꯗꯣ ꯃꯇꯥ ꯑꯃꯅꯤꯅꯦ ꯈꯨꯟꯁꯤꯗ ꯂꯩꯕ ꯀꯅꯥꯃꯇꯅ ꯆꯠꯂꯨꯁꯤ ꯍꯥꯏꯕ ꯌꯥꯔꯣꯏ ꯄꯥꯕꯨꯡ ꯍꯣꯏ ꯑꯪꯀꯜ ꯍꯣꯏꯅ ꯍꯥꯏꯔꯛꯄꯁꯤꯅꯕꯨ ꯍꯦꯟꯅ ꯆꯠꯅꯤꯡꯉꯦꯅꯦ ꯑꯩꯈꯣꯏꯗꯤ ꯏꯕꯨꯡꯉꯣ ꯅꯨꯄꯥꯗꯣ ꯆꯤꯟꯁꯤꯅꯕꯨ ꯄꯟꯅꯤꯡꯗꯦ ꯍꯩꯅꯕꯤ ꯍꯥꯏꯗꯨꯅꯦ ꯃꯤ ꯀꯩꯅꯣ ꯍꯩꯅꯕꯤ ꯍꯥꯏꯁꯤꯕꯨ? ꯏꯕꯨꯡꯉꯣ ꯃꯗꯨꯒꯤ ꯋꯥꯗꯨ ꯀꯅꯥꯝꯇꯅ ꯄꯜꯂꯛꯑꯣꯏꯕꯨ ꯅꯈꯣꯏꯅ ꯆꯠꯀꯦ ꯍꯥꯏꯕꯁꯨ ꯆꯠꯂꯨ ꯑꯩꯈꯣꯏꯗꯗꯤꯅꯦ ꯍꯥꯏꯔꯛꯑꯅꯨ ꯑꯪꯀꯜ ꯀꯃꯥꯏꯅ ꯇꯧꯁꯤꯒꯦ? ꯑꯪꯀꯜ ꯀꯩꯅꯣꯝ ꯈꯛꯇ ꯀꯔꯤꯅꯣꯅꯦ ꯏꯕꯨꯡꯉꯣ? ꯑꯪꯀꯜ ꯀꯩꯅꯣꯅꯤꯅꯦ ꯀꯩꯅꯣꯝ ꯈꯛꯇ ꯈꯪꯖꯅꯤꯡꯕ ꯀꯔꯤꯅꯣ ꯍꯥꯏꯌꯨꯅꯦ ꯏꯕꯨꯡꯉꯣ? ꯃꯣꯏꯒꯤ ꯀꯩꯅꯣ ꯐꯨꯝꯐꯝꯗꯣ ꯑꯁ ꯅꯈꯣꯏꯅ ꯍꯥꯏꯕꯁꯤꯗꯤ ꯏꯕꯨꯡꯉꯣ ꯁ꯭ꯋꯥꯏ ꯂꯥꯎꯕ ꯉꯥꯛꯇ ꯑꯗꯨꯅ ꯀꯩꯗꯧꯗꯣꯔꯤꯕ ꯃꯤꯅ ꯆꯠꯄ ꯍꯪꯒꯣꯏ ꯍꯥꯏꯕ ꯃꯐꯝꯅꯤꯅꯦ ꯑꯗꯨꯗꯤ ꯁꯦ ꯅꯈꯣꯏꯅ ꯆꯠꯀꯦ ꯍꯥꯏꯔꯕꯗꯤꯅꯦ ꯑꯥꯗꯒꯤ ꯂꯝꯕꯤꯁꯦ ꯑꯥꯗꯒꯤꯁꯦ ꯆꯨꯝꯗ꯭ꯔꯤꯡ ꯆꯠꯂꯒꯅꯦ ꯑꯗꯨꯒꯤ ꯑꯍꯟꯒꯤ ꯌꯨꯝꯗꯣ ꯌꯧꯗ꯭ꯔꯤꯉꯩꯒꯤ ꯃꯃꯥꯡꯗ ꯊꯦꯜ ꯑꯃ ꯂꯩꯔꯝꯒꯅꯤ ꯑꯗꯨꯒꯤ ꯃꯊꯪꯗ ꯊꯦꯜ ꯑꯃꯒ ꯑꯃꯨꯛ ꯂꯩꯔꯝꯒꯅꯤ ꯃꯗꯨꯗꯩꯗꯨꯗ ꯂꯩꯔꯕꯅꯤ ꯏꯕꯨꯡꯉꯣ ꯑꯗꯣ ꯑꯪꯀꯜ ꯁꯦꯜꯗꯤ ꯀꯌꯥ ꯇꯥꯔꯒꯦ? ꯂꯨꯄꯥ 50 ꯈꯛꯇꯅꯤꯗ ꯑꯗꯨꯗꯤ ꯆꯠꯅꯕ ꯇꯧꯁꯤ ꯆꯠꯁꯤ ꯃꯣꯏꯅ ꯍꯥꯏꯔꯤꯗꯨꯕꯨ ꯃꯐꯝꯗꯨꯕꯨ ꯀꯃꯥꯏꯅ ꯇꯧꯖꯥꯠꯅꯣ?
ꯃꯐꯝꯗꯨ ꯌꯧꯔꯒ ꯌꯦꯡ ꯇꯥꯔꯦ 아다 우리가 텔체 오이니 아데시 오이니 정실로 ꯃꯐꯝꯁꯦ ꯁꯣꯏꯗꯅ ꯑꯣꯏꯅꯤ ꯑꯗꯨꯗꯤ ꯄꯣꯠꯆꯩꯁꯤꯡꯗꯣ ꯂꯧꯊꯔꯣ ꯏꯇꯥꯎ ꯃꯥꯏꯁꯨꯝꯕꯤ ꯉꯁꯤꯗꯤ ꯅꯨꯡꯉꯥꯏꯗꯧꯔꯤꯅꯦ ꯅꯨꯡꯉꯥꯏꯅꯤ ꯃꯐꯝꯁꯤꯗ ꯌꯥꯔꯦ ꯄꯣꯠ ꯂꯧꯊꯣꯔꯛꯀꯦ ꯁꯤ ꯄꯥꯏꯕꯤꯔꯒꯦ ꯄꯥꯏꯌꯣ ꯂꯥꯛꯑꯣ ꯆꯪꯉꯁꯤ ꯆꯪꯁꯤ ꯂꯥꯛꯑꯣ ꯍꯣꯏ ꯆꯪꯉꯁꯤ ꯂꯥꯛꯑꯣ ꯑꯥꯗꯒꯤꯁꯦ ꯁꯤꯗ ꯁꯣꯏꯗꯅ ꯑꯣꯏꯒꯅꯤ ꯁꯦ ꯊꯦꯡꯒꯤꯅꯕꯅꯦ ꯁꯠ ꯇꯧꯁꯤ ꯁꯦ ꯌꯣꯄꯥꯛꯇꯣ ꯄꯤꯔꯛꯑꯣ ꯁꯦ ꯁꯤ ꯄꯥꯏꯌꯣ ꯁꯤ ꯅꯣꯏ ꯎꯞꯆꯜꯂꯣ ꯁꯠ ꯇꯧꯔꯣ ꯅꯨꯃꯤꯠ ꯇꯥꯁꯜꯂꯛꯀꯗꯧꯔꯦ ꯏꯇꯥꯎꯕꯤ ꯅꯣꯏ ꯈꯔ ꯍꯟꯗꯣ ꯑꯩ ꯇꯧꯕ ꯍꯧꯔꯒꯦꯀꯣ ꯉꯥꯏꯈꯣꯗ ꯏꯇꯥꯎ ꯃꯤꯒꯤ ꯃꯪꯐꯝꯕꯨ ꯄꯪꯇꯧ ꯇꯧꯕ ꯌꯥꯕꯩ ꯇꯥꯏꯞꯇ ꯈꯨꯟꯒꯤ ꯃꯤꯁꯤꯡꯗ ꯄꯥꯎ ꯑꯃ ꯄꯤꯍꯧꯕꯅ ꯆꯨꯝꯃꯣꯏꯗ꯭ꯔꯣ ꯑꯩꯈꯣꯏ ꯂꯥꯛꯏꯁꯤ ꯔꯤꯁꯔꯁ ꯇꯧꯕ ꯂꯥꯛꯏ ꯅꯠꯇ꯭ꯔꯣ ꯉꯁꯥꯏ ꯈꯨꯟꯒꯤ ꯃꯤꯁꯤꯡ ꯂꯣꯏ ꯎꯍꯧꯔꯕ ꯅꯠꯇ꯭ꯔꯣ ꯍꯨꯔꯥꯟꯕ ꯊꯕꯛ ꯇꯧꯕꯗꯕꯨ ꯂꯣꯟꯅ ꯊꯨꯝꯅ ꯇꯧꯕꯩ ꯋꯥꯅꯤ ꯑꯩꯈꯣꯏꯗꯤ ꯍꯨꯔꯥꯟꯕ ꯂꯥꯛꯄꯁꯨ ꯅꯠꯇꯦ ꯑꯩꯅ ꯍꯥꯏꯕꯗꯤ ꯃꯪꯐꯝ ꯇꯧꯕꯒꯤ ꯍꯥꯏꯕꯅꯤ ꯀꯅꯥꯅ ꯈꯪꯅꯤ ꯄꯨꯂꯤꯁꯇ ꯃꯣꯏꯅ ꯇꯥꯝꯃꯣ ꯃꯪꯐꯝ ꯇꯧꯕ ꯍꯥꯏꯕꯨ ꯖꯦꯜꯗ ꯍꯋꯥꯏ ꯊꯣꯡꯕ ꯆꯥꯅꯤꯕ ꯑꯩꯈꯣꯏ ꯑꯗꯨꯒꯤꯗꯤ ꯀꯩꯝꯇ ꯈꯜꯂꯨꯅꯨ ꯑꯩ ꯇꯧꯕ ꯍꯧꯔꯦꯀꯣ ꯍꯣꯏ ꯀꯩꯅꯣꯝ ꯂꯩ ꯃꯥꯜꯂꯤꯅꯦ ꯅꯣꯏ ꯑꯗꯨꯗꯤ ꯂꯥꯏꯔꯤ ꯉꯥꯏꯈꯣꯅꯦ ꯑꯣꯏ ꯁꯤꯗꯤ ꯌꯥꯝ ꯊꯤ ꯃꯥꯜꯂꯤꯍꯦ ꯑꯦꯔꯥ ꯑꯩꯒꯤꯁꯨ ꯑꯝꯇ ꯄꯤꯔꯛꯑꯣ ꯅꯪꯒꯤꯗꯤ ꯌꯥꯎꯖꯗꯕꯗꯣ ꯑꯣ ꯁꯛ ꯊꯤꯌꯦꯅ ꯑꯩꯒꯤ ꯑꯦꯛꯁꯇ꯭ꯔꯥ ꯄꯨꯔꯛꯇꯕꯩ ꯃꯑꯣꯡꯅꯤꯅꯦ ꯂꯩꯔꯦ ꯃꯑꯣꯡꯅꯤꯅꯦ ꯑꯁ ꯑꯩꯗꯤ ꯌꯥꯝꯅ ꯀꯤꯔꯦꯀꯣ ꯆꯪꯁꯤꯟꯕꯤꯒꯗꯧꯋꯦ ꯅꯠꯇꯦ ꯑꯩ ꯃꯤꯍꯨꯟꯒ ꯌꯧꯔꯦꯀꯣ ꯂꯩꯔ ꯃꯥꯜꯂꯦꯅꯦ ꯂꯩꯔꯦ ꯌꯦꯡꯉꯨ ꯇꯣ ꯂꯩꯔꯦ ꯈꯣꯇꯣ ꯀꯦꯞꯆꯔ ꯇꯧꯁꯜꯂꯨꯁꯦ ꯍꯟꯗꯣ ꯑꯩ ꯇꯧꯒꯦ Yes, we got it. ꯀꯔꯤ ꯒꯣꯠꯂꯤꯅꯣ ꯁꯤꯗꯤ ꯀꯩꯅꯣ ꯁꯤꯕꯣ ꯁꯤꯅꯦ ꯑꯩꯈꯣꯏꯅ ꯊꯤꯔꯤꯕꯁꯦ ꯁꯤꯕꯨ ꯀꯔꯤ ꯁꯔꯦꯟ ꯆꯐꯨ ꯁꯣꯏꯔꯦꯟ ꯆꯐꯨ ꯑꯁ ꯑꯩ ꯀꯩꯅꯣꯝ ꯇꯧꯔꯦꯗ ꯀꯤꯒꯅꯤ ꯏꯇꯥꯎ ꯑꯩꯈꯣꯏꯅ ꯇꯧꯔꯤꯁꯦ ꯑꯗꯨꯝ ꯌꯦꯡꯉꯨ ꯊꯥꯡꯗꯨ ꯄꯤꯔꯣꯁꯦ ꯑꯩ ꯀꯣꯊꯣꯛꯀꯦ ꯁꯦ ꯀꯦꯞꯆꯔ ꯇꯧꯁꯜꯂꯨ ꯅꯣꯏꯁꯨ ꯌꯥꯎꯁꯜꯂꯨꯅꯦ ꯊꯨꯅꯕ ꯁꯦ ꯈꯣꯠꯇꯣ
Cookie. Hey, sih mau sih. Sih kita lagi sih. Lo. Juga. Kay kini ngai lagi. Aki ba haji dinya. Nagi wakal di tholak pani. Namita sang lau rizibu. Sibu kay kini ngai lagi. Lo. 나 신진가 그래 문제. Manam lain ni. Juga. Aduh, sudah habis loh. ꯊꯝꯃꯨ 이따 뽀시버기다 합도이라 Kaidugi tau. Sige dong tanatro. Koi si tan lai si bo. Lao chachlo. kai shobudi kai debu Lao ne chachlo ne. As tole. ꯌꯥꯔꯦ 그이노 야드르버네. ꯁꯤ ꯀꯩꯗꯧꯔꯒꯦ ꯌꯥꯗ꯭ꯔꯕꯣ 그이도록이 있다. 야기드리니 이따 야기드리니 As ngasai haraduni. Sel mangi ni tau. Nangai wai busi dia. ꯀꯤꯅ ꯀꯤꯒꯜꯂꯤꯕ ꯏꯅ ꯌꯥꯗ꯭ꯔꯤꯕ ꯅꯪꯁꯦ ꯅꯪꯒꯤ ꯒ ꯆꯞ ꯍꯦꯛ ꯃꯥꯟꯅꯩ ꯍꯥꯏꯕꯗꯤꯅꯦ ꯏꯁꯦ ꯃꯁꯛꯇꯤ ꯌꯥꯝ ꯅꯥꯟꯕ 인진디 야다바 낭주네 나삭디 야 하자바 아두가 나콕디 야우다바 아이나 하이시부 라라보 준비 너디다 파기파기도 야기드리 아이딩은 사인 하이자버니고 깜도시기다 아두디 호이 샤이다 레이토 그러시라. 감동시기. 레이톡바 Ada mangal murize. Masi andugi yumudu jalo. ꯃꯉꯥꯜ ꯑꯁꯦ ꯍꯥꯟꯅꯗꯨꯒꯤ ꯌꯨꯝꯗꯤ ꯑꯣꯏꯔꯝꯒꯗꯕ ꯃꯥꯜꯂꯦ ꯉꯁꯥꯏ ꯂꯥꯛꯄ ꯈꯨꯜꯗꯨꯗꯒꯤꯗꯤ ꯃꯁꯤꯅ ꯈꯔ ꯅꯛꯀꯗꯕ ꯃꯥꯜꯂꯦ ꯑꯗꯨꯗꯤ ꯑꯩꯈꯣꯏ ꯂꯥꯏꯕꯛ ꯌꯦꯡꯕ ꯑꯣꯏꯅ ꯆꯠꯂꯨꯁꯤꯔꯥ? ꯌꯥꯝ ꯄꯪꯊꯦꯡ ꯊꯦꯡꯕꯁꯨ ꯅꯠꯇ꯭ꯔꯤ. ꯑꯗꯣꯏꯇ ꯄꯣꯠꯁꯤꯗꯤ ꯄꯨꯒꯗ꯭ꯔꯥ ꯊꯅꯝꯒꯗ꯭ꯔꯥ? ꯑꯁ ꯑꯩꯗꯤ ꯁꯪꯉꯝꯕ ꯉꯝꯃꯣꯏꯀꯣ. ꯅꯪꯁꯤꯗꯤꯕ ꯏꯒꯜꯂꯦ. ꯅꯪꯅ ꯀꯤꯌꯥꯔꯒꯅ ꯏꯕꯥꯅꯤ ꯂꯩꯍꯧ ꯇꯥꯔꯦꯗꯅ. ꯌꯥꯏꯅꯦ. ꯃꯪꯂꯥꯝ ꯂꯥꯞꯄꯁꯨ ꯅꯠꯇꯦ. ꯆꯠꯂꯨꯔꯁꯤ. ꯊꯣꯏꯅꯣ ꯅꯪꯅꯦ ꯃꯥꯏꯆꯣꯝꯕꯤꯒ ꯅꯣꯏꯅꯤ ꯂꯩꯍꯧꯔꯣꯀꯣ. ꯑꯩꯈꯣꯏ ꯆꯠꯂꯒꯦꯀꯣ. ꯆꯠꯁꯤ ꯂꯥꯛꯑꯣ. ꯄꯣꯠ ꯆꯩꯗꯣ ꯂꯣꯏꯁꯤꯜꯂꯣ. ꯑꯗꯣ ꯌꯥꯝ ꯊꯨꯅꯗꯤ ꯂꯥꯛꯎꯀꯣ. ꯑꯩꯗꯤ ꯑꯃꯁꯤꯒ ꯂꯩꯍꯧꯔꯒꯦ. 좀 자체로. Kayno jik tubo. As, kaya Ano mati ta? maleta? Lao. Pot ama buti phang. Hoy lakpagi sel mang ba hapiti oidre.
ꯍꯌꯦꯡꯗꯤ ꯌꯨꯝ ꯍꯦꯛ ꯌꯧꯕꯒ ꯅꯦꯠꯇ ꯋꯥꯆꯞꯇ ꯐꯦꯁꯕꯨꯛꯇ ꯊꯥꯒꯠꯈ꯭ꯔꯗꯧꯅꯤ ꯑꯩꯈꯣꯏꯁꯦ ꯄ꯭ꯔꯦꯁ ꯃꯦꯗꯤꯌꯥ ꯀꯥꯡꯕꯨꯅ ꯀꯣꯏꯇꯥꯟ ꯇꯥꯟꯅꯔꯗꯧꯅꯤ ꯍꯥꯏꯕꯗꯤ ꯑꯩꯈꯣꯏꯁꯦ ꯍꯤꯔꯣ ꯑꯣꯏꯔꯒꯗꯕꯅꯦꯕ ꯑꯗꯣ ꯌꯥꯝꯅ ꯆꯦꯛꯁꯤꯟꯕ ꯑꯃꯗꯤ ꯃꯊꯧ ꯇꯥꯏ ꯄ꯭ꯔꯨꯐ ꯄꯤꯒꯗꯕꯅꯤ ꯑꯗꯣ ꯑꯍꯟꯗꯣ ꯌꯥꯝꯅ ꯁꯥꯊꯤ ꯍꯥꯏꯕ ꯑꯃꯗꯤ ꯇꯥꯏ ꯀꯔꯝ ꯇꯧꯔꯤꯖꯥꯠꯅꯣꯗꯣ ꯌꯦꯡꯉꯨꯁꯤ ꯂꯥꯛꯑꯣ ꯂꯥꯛꯑꯣ ꯆꯪꯉꯁꯤ ꯍꯣꯏ ꯉꯥꯏꯈꯣꯗ ꯉꯁꯥꯏꯅ ꯃꯤ ꯂꯩꯀꯥꯟꯗꯅ ꯆꯛ ꯊꯤ ꯍꯥꯏ ꯃꯤ ꯂꯩꯇ꯭ꯔꯀꯥꯟꯁꯤꯗꯅ ꯂꯥꯛꯑꯒꯦ ꯀꯩꯅꯣ ꯆꯥꯔꯤꯔ ꯅꯠꯇ꯭ꯔꯒ ꯇꯨꯝꯃꯤꯖꯥꯠ ꯀꯩꯅꯣ ꯂꯛꯅꯕꯤꯒ ꯇꯧꯏ ꯃꯅꯤꯡꯗ ꯀꯩ ꯂꯩꯖꯥꯠꯅꯣ ꯀꯩ ꯌꯦꯡꯉꯤꯅꯣ ꯅꯪꯒꯤꯗꯣ ꯏꯊꯟꯗ ꯂꯩꯅ ꯆꯥꯟꯁ ꯂꯧꯒꯦ ꯇꯧꯔꯤꯔꯕ ꯃꯁꯛ ꯑꯁꯤꯒ ꯊꯤꯔꯤ ꯈꯨꯊꯤꯁꯤꯒ ꯊꯥꯡ ꯂꯩꯁꯤꯅ ꯆꯣꯞ ꯍꯦꯛ ꯍꯟꯖꯜꯂꯛꯀꯅꯤ ꯑꯣ ꯌꯦꯡ ꯌꯥꯗ꯭ꯔꯕ ꯑꯣ ꯑꯩꯈꯣꯏꯁꯤ ꯁꯛ ꯊꯤꯕ ꯌꯥꯏ ꯃꯇꯥꯡ ꯂꯥꯛꯈꯤꯅꯤꯗꯅ ꯐꯩ ꯌꯥꯔꯦ
ꯍꯧꯖꯤꯛꯐꯥꯎ ꯂꯥꯛꯇ꯭ꯔꯤꯖꯥꯠꯂꯥ ꯄꯨꯡꯁꯦ ꯌꯧꯔꯦ ꯁꯛ ꯊꯤꯕꯗꯨꯅ ꯀꯗꯥꯏ ꯆꯠꯈ꯭ꯔꯖꯥꯠꯅꯣ ꯃꯤꯠꯌꯦꯡ ꯅꯥꯏꯅ ꯃꯔꯣꯟ ꯑꯃ ꯅꯥꯇꯩ ꯆꯥꯗ꯭ꯔꯤꯕ ꯊꯤꯕ ꯍꯥꯏꯕ ꯆꯠꯂꯤꯔ ꯃꯌꯨꯡ ꯍꯥꯟ ꯆꯠꯂꯤꯔ ꯀꯩꯒꯤꯅꯣ ꯑꯉꯥꯡꯁꯤꯅ ꯀꯟꯅ ꯀꯞꯄꯤꯁꯤꯅ ꯅꯣꯡꯆꯩꯁꯤꯅ ꯆꯠꯄ ꯌꯥꯗ꯭ꯔꯤꯁꯤꯅ ꯀꯩꯒꯨꯝ ꯊꯣꯏꯅ ꯆꯠꯂꯣ ꯀꯩꯒꯤꯅꯣ ꯀꯣꯟꯗꯣꯡꯁꯦ ꯍꯦꯛ ꯁꯦꯠꯄꯒ ꯑꯉꯥꯡ ꯀꯞꯄ ꯇꯣꯛꯈ꯭ꯔꯤꯁꯤꯕꯣ ꯃꯔꯝꯗꯤ ꯁꯣꯏꯗꯅ ꯂꯩꯐꯝ ꯊꯣꯛꯏ ꯃꯔꯝ ꯑꯗꯨꯒꯤ ꯅꯠꯇ꯭ꯔꯣ ꯃꯐꯝꯁꯤꯗ ꯑꯩꯈꯣꯏꯅ ꯂꯥꯛꯂꯤꯕꯁꯦ ꯂꯥꯛꯑꯣ ꯆꯪꯉꯁꯤ ꯂꯥꯛꯑꯣ ꯆꯪꯉꯁꯤ ꯆꯪꯁꯤ ꯀꯩꯅꯣ ꯁꯤꯕꯣ ꯀꯩꯅꯣ ꯇꯧꯔꯤꯁꯤꯕꯣ ꯁꯤ ꯑꯣꯏꯖꯥꯠꯂꯣ ꯑꯍꯟꯁꯤꯅꯗꯤ ꯀꯩꯝꯇ ꯈꯪꯉꯔꯣꯏ ꯌꯨꯝꯁꯤꯗ ꯃꯤ ꯂꯩꯕ꯭ꯔꯥ ꯌꯦꯡꯁꯤ ꯃꯤ ꯂꯩꯕ꯭ꯔꯣ ꯃꯤ ꯂꯩꯕ꯭ꯔꯣ ꯃꯤꯁꯇ ꯆꯠꯂꯣ ꯃꯤ ꯂꯩꯕ꯭ꯔꯣ ꯌꯨꯝꯁꯤꯕꯨ ꯃꯤ ꯂꯩꯕꯤꯕ꯭ꯔꯣ ꯌꯨꯝꯁꯤꯕꯨ ꯃꯤ ꯂꯩꯕ꯭ꯔꯣ ꯑꯩꯈꯣꯏ ꯏꯝꯐꯥꯜꯗ ꯂꯥꯛꯆꯕꯅꯤ ꯀꯔꯤꯒꯨꯝꯕ ꯍꯪꯖꯒꯦ ꯇꯧꯖꯕꯅꯤ ꯀꯩꯅꯣꯅꯦ ꯀꯩꯅꯣ ꯇꯧꯁꯤ ꯃꯇꯥ ꯑꯃ ꯏꯃꯨꯡꯅꯤ ꯁꯤꯗꯤ ꯑꯁꯤꯗ ꯐꯝꯃꯁꯤ ꯑꯩꯒꯤ ꯃꯤꯡꯅ ꯀꯨꯂꯩ ꯃꯥꯒꯤꯅ ꯑꯊꯣꯏ ꯑꯗꯨꯒ ꯃꯥꯒꯤꯅ ꯁꯤꯂꯩꯃ ꯑꯩꯈꯣꯏ ꯃꯉꯥ ꯏꯝꯐꯥꯜꯗꯒꯤ ꯂꯥꯛꯄꯅꯦ ꯑꯗꯣ ꯃꯈꯣꯏ ꯑꯅꯤꯃꯗꯤ ꯑꯅꯤꯁꯨꯕ ꯏꯊꯤꯜꯗ ꯂꯩꯍꯧꯔꯦ ꯁꯣꯝꯅ ꯃꯥꯏꯕ ꯈꯥꯕꯒꯤ ꯌꯨꯝꯁꯤꯕꯨ
ꯑꯩꯈꯣꯏꯅ ꯂꯥꯛꯆꯔꯤꯕꯁꯦ ꯃꯇꯝꯗꯤ ꯆꯥꯖꯗ꯭ꯔꯦ ꯑꯍꯟꯁꯤꯒꯤ ꯃꯔꯝꯗ ꯀꯔꯤꯒꯨꯝꯕ ꯃꯔꯝ ꯈꯔ ꯈꯪꯖꯒꯦꯅ ꯂꯥꯛꯆꯕꯅꯤ ꯃꯥꯏꯕ ꯈꯥꯕ ꯈꯨꯜ ꯍꯦꯛ ꯆꯪꯉꯛꯄꯗ ꯑꯩꯈꯣꯏꯅ ꯈꯨꯟꯃꯤꯁꯤꯡꯗ ꯍꯪꯕꯗ ꯈꯨꯟꯃꯤꯁꯤꯡꯅ ꯃꯥꯏꯕ ꯈꯥꯕꯒꯤ ꯃꯔꯝꯗ ꯍꯪꯕꯗ ꯌꯥꯝꯅ ꯁꯥꯎꯏ ꯑꯃꯗꯤ ꯃꯐꯝꯁꯤꯗ ꯀꯅꯥꯝꯇ ꯆꯠꯂꯨꯁꯤ ꯍꯥꯏꯕꯗ ꯑꯃꯠꯇ ꯌꯥꯔꯛꯇꯦ 이바보 군기 베르 야마 티나 어떠위 이바보주 이바나 야마 티나 다위 이바나 야마 방나 미야마 왜나 또래 이게 아보로 와르르면 Panganba, nang si nupa ni hairaga ibo nupa mandaba tawine. Ay koi daw na se. Hida kagag tawo ba. Samara ngama haibado ni. Nupa ju mangum tawi, biju mangum tawi. Si baishelo. Si baishelo. Woine, nupi masak fazam lawshalla. Woine. अदु एक पैसा लदी न नुपी माला हो जो की से थकचलो से थकचलो Nang nupa mara tabi nadra ni naukcha atu ek thagi badai ne nang nakuk jing laura tamni adu ne mayam na hari je nupi hai bse yam sati khaba wakhal am chen mane natroi to madu ki wakhal do hek chang khaba Nanga dine, kuka fikapaga dine, kashu nate hai. Aije, nangonde hai na nupi malamine. Tumdrai ta. Ai haujik malibo. Nupi aiba singsinan na. Magi mapuroi bada kana ngangbang ngamai bese. Masigi wajin nang kangpon deba. Maran lai krabat. Taingo mai mugi nupi duna maran mayam da loy lang thuaga kaim khang na sat krise nang khang brava nang naga nupi manjale aina hari je lalabra nei taw mayam lalabra ba se amuka tak chalo Ay koi tau na nupi malam badagi nupa won kredana nang munna khalo hai sine yengo nang na nupi malam badagi nupa walak fase nungi atale ay nupi khangeba ay nupi khangneba nang usi khangneba ay tawthiyo mau Fazabi, ay nupa walam ne thoro. Fazabi, ay nupa wale thoro. Fazabi, I love you. Ho kanano?
ꯀꯩꯗꯧꯔꯒꯦ ꯃꯅꯝꯁꯤ ꯌꯣꯒ ꯊꯛꯂꯛꯏꯔꯣ ꯀꯩꯅꯣ ꯅꯪ ꯇꯧꯔꯛꯏꯁꯤꯕꯣ ꯑꯩ ꯅꯨꯄꯥꯅꯤ ꯌꯨ ꯈꯔꯗꯤ ꯊꯛꯄ ꯌꯥꯏ ꯀꯩꯅꯣ ꯃꯤꯅ ꯑꯩꯉꯣꯟꯗ ꯅꯨꯄꯤ ꯃꯥꯟꯕꯤ ꯍꯥꯏꯕꯁꯦ ꯑꯩꯗꯤ ꯌꯥꯝ ꯅꯨꯡꯉꯥꯏꯇꯦ ꯑꯗꯨꯅ ꯑꯩꯉꯣꯟꯗ ꯊꯧꯅꯥ ꯈꯔ ꯍꯥꯞꯄꯩ ꯋꯥꯅꯤ ꯀꯩꯅꯣ ꯌꯨ ꯊꯛꯇ꯭ꯔꯕꯗꯤ ꯅꯨꯄꯥ ꯑꯣꯏꯕ ꯌꯥꯗ꯭ꯔꯕꯣ ꯌꯥꯗꯦ ꯅꯨꯄꯥ ꯑꯣꯏꯔꯕꯅꯤ 이마가 로인 딱히 बता리니 또리지. 이마한테 강할르누고 아유 대체. 그래 말해. 유 턱도 오래디네. 아이 이 밤도 싸싸그러니. 난 이 밤도 싸라니와. 호이 싸그러니 이 밤다. 냥 레호로 놈 레호로. 아이고. 나 밤도 싸기노 봐. 아이 유 털라까누고. 유 털디네. 아이 이 밤도 싸기도 있자니. 타로이 낭짝가노. 라오시. 이몽 라오버세. 유 타로이. 마타르디 오하글 로인 톡바 타르. 누바야 모이닝해 봐. 아이 누바야 모이닝해 봐. 하이마 이놈아 Kainone, haima, nang udah bayang kuire, kaino, kailoge haino. Hoi nama, angangi sum sana boram ta lagi na. Angang lay dura po kaino nang bo. Laitri, laidore. Yam nungay re, adudi, lawo apamba, kalo apamba. Sidi ka pigi. Adudi lupa kun katane. Hoi. Siya kun. Adudi sim talab sige ba. Si hoi na, pare. Inama siya. Amuk chalugi nama. Angang ama pangjaro ko. Adugi ladi do laupatagi. ꯅꯪꯁꯦ ꯅꯍꯥꯟ ꯃꯈꯩꯒ ꯏꯃꯥꯟ ꯃꯥꯟꯅꯗꯦ ꯀꯩꯅꯣꯝ ꯏꯇꯧ ꯇꯧꯏ ꯅꯪ ꯑꯩꯁꯨ ꯈꯜꯂꯤꯕꯅꯤ ꯀꯔꯤ ꯈꯜꯂꯤꯕ ꯀꯔꯤꯒꯤꯅꯣ ꯉꯁꯤ ꯐꯥꯎꯕ ꯑꯩꯒꯤ ꯃꯤꯠꯁꯤꯗ ꯏꯆꯥ ꯎꯕ ꯐꯪꯗ꯭ꯔꯤꯕ ꯃꯔꯥꯏꯅ ꯐꯪꯖꯔꯛꯀꯅꯤꯗ ꯀꯔꯝꯕ ꯃꯇꯝꯗ ꯑꯩꯗꯤ ꯅꯨꯄꯤ ꯃꯥꯟꯕꯤꯅꯤ ꯀꯔꯤꯒꯤꯅꯣ ꯇꯨꯃꯤꯟ ꯂꯩꯔꯤꯗꯨꯕꯣ ꯅꯪꯕꯨ ꯀꯅꯥꯅ ꯅꯨꯄꯤ ꯃꯥꯜꯂꯤ ꯍꯥꯏꯔꯒꯦ ꯀꯔꯤꯅꯣ ꯅꯪꯅ ꯑꯩꯉꯣꯟꯗ ꯅꯪ ꯍꯥꯏꯔꯤꯕ ꯑꯩꯅ ꯅꯨꯄꯤ ꯃꯥꯟꯖꯔꯕꯁꯨ ꯑꯩ ꯅꯪꯒꯤ ꯅꯄꯨꯔꯣꯏꯕꯅꯤ ꯀꯅꯥꯅ ꯅꯠꯇꯦ ꯍꯥꯏꯔꯒꯦ ꯅꯪ ꯑꯩꯒꯤ ꯏꯄꯨꯔꯣꯏꯕꯅꯦ ꯅꯪꯕꯨ ꯀꯅꯥꯅ ꯅꯨꯄꯤ ꯃꯥꯜꯂꯤ ꯍꯥꯏꯅꯣ ꯀꯩꯅꯣꯗꯨꯕꯣ ꯂꯥꯏꯗꯤꯅꯦ ꯀꯩꯗꯧꯗꯣꯏꯕ ꯁꯤꯗꯤ ꯑꯍꯜ ꯂꯃꯟꯁꯤꯡꯅ ꯍꯥꯏꯅꯕꯗ ꯃꯃꯤꯠꯇ ꯃꯆꯥ ꯎꯕ ꯐꯪꯗꯕꯁꯦ ꯂꯥꯏꯗꯤ ꯂꯩꯔꯗꯤ ꯎꯕ ꯐꯪꯉꯦꯅ
ꯀꯤꯖꯩꯅꯤ ꯍꯥꯡꯕꯗ ꯀꯦꯝꯂꯅꯤ ꯈꯥꯡꯕꯗ ꯋꯥꯔꯕ ꯅꯨꯡꯁꯤꯃꯩ ꯄꯥꯎ ꯅꯨꯡꯉꯥꯏꯕ ꯑꯝꯇꯪꯒꯤ ꯀꯔꯤ ꯄꯥꯎꯅꯣ ꯏꯕꯥꯅꯤꯒꯤ ꯀꯨꯏꯅ ꯃꯪꯖꯔꯛꯄ ꯃꯪꯂꯥꯟ ꯑꯃ ꯃꯪꯐꯥꯎꯅꯗꯣꯔꯤ ꯀꯔꯝꯕ ꯃꯪꯂꯥ ꯑꯗꯨꯅꯅꯦ ꯅꯪꯒꯤ ꯅꯨꯄꯤ ꯃꯥꯟꯕ ꯐꯤꯖꯣꯜꯁꯦ ꯁꯦꯠꯂꯅꯣꯕ ꯑꯩꯒꯤ ꯐꯤꯖꯣꯜꯁꯤꯅ ꯀꯩꯗꯧꯔꯦ ꯅꯪꯉꯣꯟꯗ ꯌꯥꯝ ꯀꯥꯏꯔꯕꯣ ꯅꯪ ꯌꯥꯝ ꯍꯩꯅꯗ꯭ꯔꯕꯣ ꯑꯗꯨꯏ ꯅꯠꯇꯦꯕ ꯑꯗꯨꯗꯤ ꯀꯩꯅꯣ ꯍꯌꯦꯡ ꯑꯃꯗꯨꯅ ꯅꯨꯡꯉꯥꯏꯔꯣꯏꯕ ꯀꯩꯅꯣ ꯑꯃꯗꯨꯅ ꯌꯥꯝ ꯅꯨꯡꯉꯥꯏꯔꯣꯏ ꯍꯥ ꯀꯅꯥꯅꯣ ꯑꯃꯗꯨ ꯑꯣꯏꯗꯤ ꯑꯁ ꯅꯪꯁꯤꯃ ꯂꯥꯟ ꯌꯥꯝ ꯈꯟꯒꯜꯂꯤꯍꯦ ꯑꯩꯅꯦ ꯃꯃꯥ ꯑꯣꯏꯗꯣꯔꯦꯕ ꯁꯤꯀꯤꯔꯣ ꯑꯩ ꯏꯆꯥ ꯐꯪꯗꯣꯔꯦ ꯑꯩ ꯏꯆꯥ ꯐꯪꯗꯣꯔꯦ ꯑꯩ ꯏꯆꯥ ꯐꯪꯗꯣꯔꯦ ꯑꯩ ꯏꯆꯥ ꯐꯪꯗꯣꯔꯦ ꯑꯩ ꯏꯆꯥ ꯑꯣꯏꯗꯣꯔꯦ ꯂꯩꯀꯥꯏ ꯂꯩꯀꯥꯏ ꯑꯩ ꯏꯆꯥ ꯐꯪꯗꯣꯔꯦ ꯄꯥꯡꯒꯝꯕ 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 ꯑꯩ ꯏꯆꯥ ꯐꯪꯗꯣꯔꯦ ꯑꯩ ꯏꯆꯥ ꯐꯪꯗꯣꯔꯦ ꯑꯩ ꯏꯆꯥ ꯐꯪꯗꯣꯔꯦ ꯅꯪ ꯍꯤꯗꯥꯛꯇꯣ ꯈꯔ ꯍꯩꯖꯜꯂꯣ ꯑꯃꯨꯛꯇ ꯊꯀꯥꯏꯒꯦ ꯄꯦꯟꯅ ꯑꯉꯥꯡ ꯃꯄꯥ ꯑꯣꯏꯗꯣꯔꯦꯕ ꯅꯣꯏ ꯇꯦꯝꯅ ꯍꯧꯖꯤꯛꯇ ꯍꯥꯏꯔꯛꯏꯅꯤ ꯈꯪꯉꯕ꯭ꯔꯥ ꯅꯠꯇꯦ ꯇꯥ ꯈꯥꯎꯕꯕꯨ ꯉꯥꯎꯔꯕ꯭ꯔꯕ ꯑꯩꯅ ꯀꯩꯗꯧꯔꯒꯦ ꯍꯥꯏꯁꯤꯕꯣ ꯅꯨꯄꯤ ꯃꯥꯟꯕꯤꯅꯕꯨ ꯃꯆꯥ ꯄꯣꯛꯄ ꯍꯧꯅꯕ꯭ꯔꯕ ꯑꯗꯨꯗꯤ ꯍꯥꯏꯅꯨꯍꯦ ꯑꯗꯨꯗꯤ ꯍꯥꯏꯅꯨ ꯅꯣꯏ ꯇꯦꯝꯅ ꯍꯧꯖꯤꯛꯇ ꯍꯥꯏꯔꯛꯏꯅꯤ ꯅꯪ ꯑꯉꯥꯡ ꯃꯄꯥ ꯑꯣꯏꯗꯣꯔꯦꯅ ꯑꯗꯨꯒ ꯑꯗꯨꯃꯥꯏꯅ ꯀꯔꯤ ꯇꯥꯏꯅꯔꯛꯀꯅꯨ ꯅꯨꯄꯤ ꯃꯥꯟꯕꯤꯗꯪꯅꯕꯣ ꯑꯩꯈꯣꯏ ꯅꯈꯣꯏ ꯇꯧꯕꯗꯪꯅꯕꯣ ꯑꯉꯥꯡ ꯎꯅꯗꯣꯔꯦ ꯆꯍꯤ 3-4ꯁꯤ ꯃꯤꯠꯇ ꯏꯆꯥ ꯎꯕ ꯐꯪꯗ꯭ꯔꯦ ꯃꯄꯥ ꯑꯣꯏꯔꯗꯤ ꯀꯥꯅ ꯑꯉꯥꯡꯗꯨꯕꯨ ꯅꯪꯒꯤ ꯅꯆꯥꯔꯣ ꯀꯩꯅꯣ ꯅꯣꯏ ꯍꯥꯏꯗꯨꯕꯣ ꯑꯩ ꯏꯆꯥꯅꯤ ꯀꯩꯅꯣ ꯆꯍꯤ 3-4 ꯂꯥꯏ ꯈꯨꯔꯨꯝꯖꯗꯅ ꯑꯗꯨꯗꯩ ꯐꯪꯉꯛꯄ ꯏꯆꯥꯅꯤ ꯀꯩꯅꯣ ꯅꯨꯄꯤ ꯃꯥꯟꯕ ꯃꯥꯅꯁꯨ ꯃꯆꯥ ꯐꯪꯗꯣꯔꯦ ꯀꯥꯏ ꯄꯥꯡꯒꯝꯕ ꯅꯣꯏ ꯑꯗꯨꯃꯥꯏꯅꯗꯤ ꯀꯔꯤꯝ ꯀꯊꯥꯏꯅꯅꯨ ꯈꯪꯉꯕ ꯑꯩ ꯏꯆꯥꯒꯤ ꯃꯄꯥ ꯑꯣꯏꯗꯣꯔꯦꯅ ꯈꯟꯗꯅ ꯅꯨꯡꯉꯥꯏꯅ ꯄꯥꯎ ꯊꯝꯒꯦꯅ ꯂꯥꯛꯄ ꯅꯨꯄꯤ ꯃꯥꯟꯕ ꯃꯥꯅꯁꯨ ꯃꯆꯥ ꯐꯪꯗꯣꯔꯦ ꯀꯥꯏ ꯀꯣꯏꯅ ꯀꯣꯏ ꯅꯣꯏ ꯑꯗꯨꯃꯥꯏꯅ ꯍꯥꯏꯗꯣꯔꯦꯅꯦ ꯏꯌꯥꯝꯕ ꯅꯣꯏ ꯃꯔꯛꯇ ꯑꯃꯨꯛ ꯍꯟꯅ ꯂꯥꯛꯑꯣꯏꯀꯣ ꯅꯣꯏꯁꯨ ꯑꯩꯉꯣꯟꯗ ꯑꯩꯁꯨ ꯅꯣꯏ ꯃꯐꯝꯁꯤꯗ ꯑꯃꯨꯛ ꯍꯟꯅ ꯂꯥꯛꯑꯔꯣꯏ ꯑꯩꯁꯨ ꯅꯣꯏ ꯃꯐꯝꯁꯤꯗ ꯑꯃꯨꯛ ꯍꯟꯅ ꯂꯥꯛꯑꯔꯣꯏ ꯍꯥꯏꯖꯔꯕꯅꯤ ꯁꯤꯒꯤ ꯑꯩ ꯅꯣꯏ ꯃꯔꯛꯇ ꯑꯃꯨꯛ ꯍꯟꯅ ꯊꯥꯖꯃꯝꯃꯦ ꯀꯥꯏ ꯆꯠꯂꯨꯏꯅꯣ ꯁꯤꯗ ꯊꯕꯛ ꯑꯃ ꯆꯠꯂꯨꯕꯅꯤ ꯑꯗꯨ ꯀꯩꯅꯣꯝꯇ ꯍꯥꯏꯒꯦ ꯍꯥꯏꯌꯣ ꯃꯤꯅ ꯅꯈꯣꯏ ꯅꯆꯥ ꯄꯣꯛꯇꯦ ꯍꯥꯏꯕꯁꯦ ꯇꯥꯕꯗ ꯀꯌꯥ ꯅꯨꯡꯉꯥꯏꯇꯦ ꯑꯗꯨꯕꯨ ꯍꯧꯖꯤꯛꯇꯤ ꯑꯃ ꯂꯩꯗꯣꯔꯦꯗꯅ ꯈꯪꯗꯦꯗ ꯏꯅꯥꯎꯆꯥ ꯑꯩꯒꯤ ꯏꯄꯨꯔꯣꯏꯕꯕꯨ ꯃꯤꯅ ꯅꯨꯄꯤ ꯃꯥꯜꯂꯤ ꯑꯉꯥꯡ ꯂꯩꯔꯔꯣꯏꯒ ꯍꯥꯏꯅꯕꯁꯦ ꯑꯩꯁꯨ ꯌꯥꯝ ꯅꯨꯡꯉꯥꯏꯇꯦꯗ ꯑꯗꯨꯕꯨ ꯍꯧꯖꯤꯛꯇꯤ ꯑꯃ ꯂꯩꯗꯣꯔꯦꯗꯅ ꯑꯉꯥꯡꯗꯣ ꯅꯤꯡꯊꯤꯖꯅ ꯁꯦꯝꯃꯨꯀꯣ ꯀꯩꯒꯨꯝꯕ ꯃꯊꯧ ꯇꯥꯔꯗꯤ ꯑꯩꯕꯨ ꯑꯗꯨꯝ ꯀꯧꯔꯛꯎꯀꯣ ꯅꯪꯒꯤ ꯅꯨꯄꯥꯗꯤ ꯁꯨꯝꯕꯁꯦ ꯀꯩꯝ ꯈꯪꯄꯣꯠꯇꯦ ꯑꯩ ꯇꯉꯥꯏ ꯐꯗꯕ ꯂꯩꯔꯀꯥꯟꯗ ꯁꯣꯏꯗꯅ ꯍꯥꯏꯔꯛꯀꯦ ꯆꯠꯂꯨꯈꯤꯒꯦꯀꯣ ꯍꯣꯏ ꯍꯣꯏ
Mama. Nuaina potau ko. Nungsiba-sibo ay isa. Asok nungsiba-sibo ay isa. Maran laikrabat tayo may mugin nupiduna. Maran mayamda loy lang tuwaga kayong kang na sat krise. Nang kang brava. Nang naga nupi manjale. Aina harise lalabra na itaw mayam. Lalabra ba? Ay kain harise sumta. Ay shower draba. Ay shower draba. Ay shower. Nungsiba may tong ay gipusit sa amok tasu ay nang nungsiba ma ay ichan ay ichanat ay kaitang hot kani ay hot kani Kadai tana zat krizano ne. Hujik pau balak trisibo. Nahal makhaina angang yaudabagi amuk toiba yubu thakpo hausikna isa leidora kansida mana hanna phauba yengpitri mana ingonda sinarisibu karino aingonda nungaitribasina kari aina mana nungaitanaba kari tokhrage.
ꯉꯥꯡꯕꯤꯌꯨ ꯅꯪ ꯃꯥꯏꯕ ꯑꯝꯇ ꯀꯧꯕꯤꯌꯨ ꯅꯪ ꯑꯩ ꯁꯤꯈ꯭ꯔꯒ ꯄꯦꯜꯂꯗ꯭ꯔꯣ Ima mai biya auto hubot biyu ima tabra na sapang ne thong jam ta hang biyu ba ima na sani Wah, nang bukan ano. Kana sangu, mai bima, kasu tau roida. Hongna bini. Wah, nang mapana ta tho. Sangu. Kana sangu. Bungo. Kan 아디지부 다 가본 natro. Manine. Mai malak changusira. Yengusla sangaga. 다 가봐. Kaigino duda 다 가봐. 농loktana phambirammidubo. Kaisu tawde haraga kaidorino duda. Aidi nokte. Aibu no hoina bro. Era ता खाबदी इतै मन ना दु लैङैदा करिना तोबिखिदा मालिदा तादबु नुपारो नुपीरो मीने इंसलगा हेक्ता लवी ता खाबा हौजिकी मतमदने नुपी अमना अंगांग उननबो होनबा हाइबसे याम लुबनी मे ahal su phana oiragani nupi roi haibasu pok tokpa yai nupi su thijalugum tau hanna su yangbidaba aibu kadi lan kharaga adudi tadana dum khangbiro itaw chalislo
ꯈꯥꯕ ꯅꯠꯇ꯭ꯔꯒꯅꯦ ꯇꯥ ꯈꯥꯕ ꯀꯗꯧꯏꯅꯣ ꯅꯪ ꯁꯤꯗ ꯅꯪꯒꯤ ꯅꯨꯄꯤꯅ ꯅꯍꯥꯟꯋꯥꯏ ꯃꯁꯥ ꯉꯝꯗ꯭ꯔꯤꯉꯩꯗ ꯇꯧꯅꯤꯡꯗ꯭ꯔꯒ ꯍꯧꯖꯤꯛꯇ ꯅꯤꯡꯉꯝꯃꯛꯇꯣꯏꯔꯣ ꯃꯤꯅ ꯍꯥꯏꯕ ꯋꯥꯕꯨ ꯌꯥꯝ ꯊꯥꯖꯩ ꯅꯪꯒꯤ ꯅꯆꯥꯕꯨ ꯅꯆꯥ ꯅꯠꯇꯦ ꯈꯜꯂꯤꯕ ꯀꯔꯝꯕ ꯊꯃꯣꯏꯅꯣ ꯅꯪ ꯄꯥꯜꯂꯤꯕ ꯅꯨꯄꯤ ꯑꯣꯏꯒꯦꯒ ꯅꯨꯄꯤꯗꯧꯅ ꯑꯗꯨꯝ ꯑꯣꯏꯕ ꯃꯤ ꯃꯆꯥꯗꯣ ꯀꯩꯗꯧꯕꯩ ꯑꯃꯨꯛ ꯋꯥꯍꯜꯂꯤꯅꯣꯕ ꯑꯩꯒꯤꯗꯃꯛꯇ ꯋꯥꯕꯤꯔꯤꯕ ꯅꯪ ꯀꯅꯥꯅꯣ ꯑꯩ ꯈꯨꯟꯁꯤꯒꯤ ꯃꯤ ꯑꯃꯅꯤ ꯑꯗꯨꯕꯨ ꯊꯥꯖ ꯃꯥꯟꯕꯤꯕꯨ ꯈꯨꯟꯁꯤꯒꯤ ꯅꯨꯄꯤꯁꯤꯡꯕꯨ ꯅꯨꯡꯁꯤꯖꯕ ꯃꯤꯑꯣꯏ ꯑꯃꯅꯤ ꯊꯥꯖ ꯃꯥꯟꯕꯤ ꯑꯗꯨꯁꯨ ꯑꯩꯒꯤ ꯅꯨꯄꯤ ꯐꯤꯖꯣꯜꯁꯦ ꯁꯦꯠꯂꯅꯣꯕ
Yalo, mang am ya pote yalo. Yalo. What? Mang am ya brane. Mang am ya shibo. What? Ngam dene. What? What? Yadrane. Yadrane mase. What? What? What?
Soren thawai manga ma mungpham nungda leiliba Thingbai ningthau pohan sek chekla mubudi kwak na khonglakpa lamlakidi makpari maku magdi masai kon amam bada panganba athengbada nikauba maku mamit mapanba langja maku mamit mapanba langja saktang nangba hey hey Mika mirau tapharu Mika mirau taphiru asi lamdambi thawayu nangbu kaurabani he thawai he thawai nangbu tamraka inak tamna laklaba thawai nangbu lauraga pangal aiki leikabani Chicken and Bayo again! Hey! Hey! Huh! Hey! Chicken and Bayo again! Huh! Chicken and Bayo again! Ha! Nangai daw rin sabag siya usitin na! Huh! Hey! Chicken and Bayo again! Hey! Tamo, ay ang wari. Wasu wana na, numit tarani katangay siya. Se, nang nawari siya, nang katagi nati. Mipong kurimakin. Se, patas. Se, patas. Se.
가자, 가자. 가자, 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 가자. ꯑꯩꯈꯣꯏꯔꯣꯝꯒꯤ ꯒꯥꯔꯤꯁꯤꯅꯅꯦ ꯁꯨꯛꯂꯥꯛ ꯍꯦꯛ ꯂꯥꯛꯇꯕ ꯐꯅꯗꯤ ꯀꯨꯏꯔꯦꯕ ꯉꯥꯏꯔꯤꯁꯦ ꯁꯨꯛꯂꯥꯛ ꯂꯥꯛꯇꯦ ꯍꯩ ꯅꯪꯅ ꯄꯨꯒꯗꯕ ꯄꯣꯠ ꯆꯩꯉꯩꯗꯣ ꯅꯣꯏ ꯁꯨꯅꯕ ꯍꯥꯞꯄꯕ ꯅꯠꯇ꯭ꯔꯣ ꯅꯠꯇꯦ ꯅꯨꯡꯁꯥꯒ ꯌꯥꯎꯔꯕꯕ ꯁꯨꯔꯦ ꯆꯠꯂꯤꯉꯩꯗꯅꯦ ꯈꯔ ꯐꯖꯅ ꯌꯦꯡꯁꯤ ꯌꯦꯡꯁꯤ ꯍꯟꯗꯛ ꯑꯩꯈꯣꯏ ꯈꯨꯟꯗ ꯊꯣꯛꯏꯕ ꯊꯧꯗꯣꯛꯁꯤꯡꯁꯤꯅꯦ ꯑꯁ ꯑꯩ ꯌꯥꯝ ꯀꯤꯔꯦ ꯀꯤꯕꯕꯨꯗꯤ ꯑꯩꯁꯨ ꯌꯥꯝꯅ ꯀꯤꯔꯕꯅꯦ ꯑꯗꯨꯗ ꯃꯐꯝ ꯑꯃꯇꯪ ꯈꯪꯈꯤꯁꯦ ꯃꯗꯨꯒꯤꯗꯃꯛꯇꯅꯤ ꯑꯩꯅ ꯂꯩꯔꯤꯁꯦ ꯃꯇꯝ ꯈꯔꯒꯤ ꯃꯃꯥꯡꯗ ꯈꯥꯕꯗꯣ ꯑꯩꯈꯣꯏꯒ ꯄꯨꯟꯅ ꯌꯨꯊꯣꯛꯄꯅꯤ ꯃꯗꯨꯗ ꯑꯩꯈꯣꯏꯅ ꯃꯍꯥꯛꯁꯦ ꯈꯤꯇꯪ ꯂꯛꯅꯔꯨꯔꯦ ꯃꯥꯗꯤꯅꯦ ꯌꯥꯝ ꯁꯥꯎꯈꯤꯕꯅꯤ ꯃꯗꯨꯒꯤ ꯃꯇꯨꯡꯗꯒꯤꯅꯤ ꯏꯃꯥꯟꯅꯕꯁꯤꯡꯗꯣ ꯃꯊꯪ ꯁꯤꯔꯛꯏꯁꯦ ꯅꯨꯄꯤ ꯃꯥꯂꯝꯕꯤ ꯃꯍꯥꯛꯅ ꯍꯧꯖꯤꯛ ꯑꯣꯏꯔꯤꯕ ꯐꯤꯕꯝꯁꯦ ꯃꯁꯤ ꯆꯤꯡꯅꯅꯤꯡꯉꯥꯏ ꯑꯣꯏꯗ꯭ꯔꯥ ꯃꯗꯨꯒꯤꯁꯨ ꯃꯊꯛꯇ ꯅꯨꯄꯤ ꯑꯉꯥꯡ ꯃꯊꯪ ꯁꯤꯔꯛꯏꯁꯦ ꯑꯁ ꯑꯩꯗꯤꯅꯦ ꯃꯉꯣꯟꯗ ꯌꯥꯝꯅ ꯆꯤꯡꯅꯩ ꯑꯗꯨꯗꯤ ꯑꯩꯈꯣꯏ ꯆꯠꯈ꯭ꯔꯁꯤꯔꯥ ꯃꯗꯨꯅ ꯐꯒꯅꯤ ꯈꯜꯂꯤ ꯑꯩꯈꯣꯏ ꯆꯠꯈꯤꯕꯅ ꯐꯅꯤ
Baji, ising sida lejare. Ay Baji maong matau se yam hainadre. Ay kesu haide. Mana aikoigi angang da yingiba mieng na yengse ay yamna hainade. Khongi mioi singna su aikoi ubda kauba ngangba tawdribase aikoi da janglaktribase Baji maong matau sinane. Basina bo adu adu ay basina ko pudalaga tamge gatawda. Shema, nang ide maji pudong salam. Hoi, aduna farane. Inama, aikoi chatlasi. Azoi. Ini kasira. Nama, chatlasi. Nama, chatlasi. Bye. Le, nang si dalem. Ay manung chong. Yamba, manung nang chong si. Koko lawa mo kolam tagi dene. Ibuga, nayamana tige. Yamba, kaino, sida koko lawa sibo. Sini ibuga, ana oye ibu payo bagi. Bubase. Yamba, asyik kaino curi torong kani. Changslo.
Mane, mane, sida lay. Chim thang do piu. Karamba lambial dano. Ako'y nalaklib sibo. Asambidane. Ade jingje karabadi. Koy surok soidane yaurani. Asamba lambial ni hadana. Laklib se.
ꯑꯁꯨꯝꯕ ꯂꯝꯕꯦꯜꯗ ꯂꯥꯛꯑꯝꯃꯤ ꯐꯒꯗꯕꯅꯤ ꯑꯩ ꯌꯥꯝ ꯋꯥꯔꯦ ꯑꯩ ꯉꯝꯒꯗꯕ ꯃꯥꯟꯗ꯭ꯔꯦ Inama Inama nakhoi yum oira male mai jak le base khoi maruk tuga nakhoi tamoga laklani tu mang da uri ba khulse asi yong na ba jase asi bu yoro di khoi khara sapharani ai ngomgadaba man Inama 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 Nama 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 Sitorui Ini sidi nama Nama Sitorui Aku lagi sidi Thang kita ngelayo Nama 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 Nama